ꯊꯥꯏꯅ ꯃꯇꯝ ꯑꯃꯒꯤ ꯋꯥꯔꯤꯅꯤ. ꯈꯨꯜ ꯑꯃꯗ ꯊꯣꯏꯅꯨ ꯀꯧꯕ ꯃꯤꯋꯥ ꯉꯥꯡꯕ ꯌꯥꯝꯅ ꯄꯥꯝꯖꯕ ꯂꯩꯁꯥꯕꯤ ꯑꯃ ꯂꯩꯔꯝꯃꯤ. ꯂꯩꯀꯥꯏꯒꯤ ꯃꯤꯁꯤꯡꯅ ꯃꯥꯒꯤ ꯃꯃꯥꯡꯗ ꯂꯥꯟꯗꯨꯅ ꯆꯠꯄ ꯐꯥꯎ ꯇꯥꯟꯅꯔꯝꯃꯤ. ꯊꯣꯏꯅꯨꯁꯤ ꯆꯦꯜꯂꯨꯕꯤ ꯂꯩꯁꯥꯕꯤ ꯑꯃꯁꯨ ꯑꯣꯏꯔꯝꯃꯤ. ꯆꯥꯎꯕꯤꯅ, "ꯃꯄꯥ, ꯅꯪꯅ ꯁꯤꯡꯈꯥꯏꯔꯤꯕꯅꯦꯅ ꯇꯧꯔꯤꯗꯨꯕꯨ ꯀꯣꯗ꯭ꯔꯦꯛ ꯀꯣꯗ꯭ꯔꯦꯛ ꯑꯣꯟꯊꯣꯛꯅꯁꯨ ꯃꯤꯠꯁꯦ ꯅꯥꯈ꯭ꯔꯦꯗ ꯑꯋꯣꯏꯕ. ꯀꯗꯥꯏ? ꯁꯤꯡꯖꯪꯗꯨ ꯁꯤꯗ ꯄꯤꯔꯛꯎꯁꯦ, ꯑꯩ ꯈꯥꯏꯒꯦ." ꯇꯣꯝꯆꯥꯅ, "ꯑꯩꯅ ꯅꯪ ꯈꯥꯏꯍꯟꯒꯦ ꯍꯥꯏꯗꯨꯅ ꯇꯧꯕꯅꯤꯗ. ꯁꯦ ꯈꯥꯏꯔꯣ ꯈꯥꯏꯔꯣ." ꯆꯥꯎꯕꯤ ꯃꯄꯨꯔꯣꯏꯕꯗꯒꯤ ꯁꯤꯡꯖꯪ ꯑꯗꯨ ꯂꯧꯗꯨꯅ ꯁꯤꯡꯈꯥꯏꯔꯤ. "ꯌꯥꯔꯦ ꯏꯕꯨꯡꯉꯣ, ꯅꯆꯥ ꯅꯨꯄꯥꯒ ꯅꯪꯒꯕꯨ ꯅꯨꯄꯥꯅꯤ ꯍꯥꯏꯗꯨꯅ ꯁꯦꯜ ꯇꯥꯟꯕ ꯈꯛꯇꯅꯤ ꯅꯈꯣꯏ ꯑꯅꯤꯅ ꯍꯩꯕ. ꯌꯨꯝꯒꯤ ꯊꯕꯛ ꯑꯃꯠꯇꯁꯨ ꯅꯣꯡꯃꯇ ꯃꯇꯦꯡ ꯄꯥꯡꯕ ꯅꯠꯇꯦ. ꯌꯨꯝꯒꯤ ꯊꯕꯛ ꯄꯨꯝꯕꯅ ꯃꯧꯒ ꯑꯩꯒꯅ ꯇꯧꯕ ꯉꯥꯛꯇꯅꯤ. ꯅꯨꯄꯤꯒꯤ ꯊꯕꯛ ꯑꯣꯏꯒꯦꯔꯥ ꯅꯨꯄꯥꯒꯤ ꯊꯕꯛ ꯑꯣꯏꯒꯦꯔꯥ. ꯍꯩ, ꯁꯦꯜꯗꯨꯕꯨ ꯋꯥꯠꯇꯅꯕ ꯄꯨꯁꯤꯜꯂꯛꯇꯨꯅ ꯄꯤꯔꯤꯕꯗꯣ ꯅꯔꯥꯏꯕꯛꯇꯣ ꯐꯔꯕꯅꯤ. ꯀꯅꯥꯒꯨꯝꯕ ꯑꯃꯃꯝꯗꯤꯅꯦ ꯅꯣꯏꯅ ꯇꯧꯔꯤꯕ ꯊꯕꯛꯁꯤꯡ ꯑꯗꯨꯒꯤ ꯃꯊꯛꯇ ꯁꯦꯜ ꯇꯥꯟꯕꯁꯨ ꯑꯃꯨꯛ ꯆꯠꯂꯤꯕꯅꯤ." "ꯍꯥꯏꯔꯦ, ꯌꯥꯝ ꯈꯪꯉꯦꯗ. ꯀꯅꯥꯒꯨꯝꯕ ꯏꯃꯨꯡꯒꯤꯁꯨꯅꯦ ꯅꯨꯄꯥꯅ ꯄꯨꯝꯅꯃꯛ ꯇꯧꯅꯩ. ꯆꯥꯛ ꯊꯣꯡꯕ, ꯏꯃꯨꯡ ꯂꯣꯏꯁꯤꯟꯕ, ꯁꯦල් ꯇꯥꯟꯕ, ꯊꯕꯛ ꯄꯨꯝꯕ ꯂꯣꯏꯅ ꯅꯨꯄꯥꯅ. ꯃꯈꯣꯏꯒꯨꯝꯕꯅ ꯂꯧꯕ ꯅꯨꯄꯤꯗꯨꯗꯤꯅꯦ ꯃꯔꯥꯏꯕꯛ ꯐꯕ ꯅꯨꯄꯤ ꯍꯥꯏꯕꯗꯣ ꯑꯣꯏꯕꯖꯥꯠꯅꯤ." ꯁꯣꯝꯗ ꯊꯣꯏꯅꯨꯁꯨ ꯃꯥꯒꯨꯝꯕꯤ ꯁꯤꯠꯇꯕꯤ, ꯃꯤꯅ ꯑꯣꯟꯁꯤꯟꯅꯕ ꯇꯟꯕꯤ ꯃꯃꯥꯟꯅꯕꯤ ꯑꯍꯨꯝꯒ ꯄꯨꯟꯅ ꯃꯈꯣꯏ ꯃꯔꯤ ꯐꯝꯗꯨꯅ ꯃꯤꯋꯥ ꯉꯥꯡꯅꯔꯤ. ꯁꯛꯍꯦꯟꯕꯤꯅ, "ꯑꯩꯗꯤꯅꯦ ꯑꯩꯈꯣꯏ ꯊꯪꯅꯕꯗ ꯃꯧ ꯑꯅꯧꯕꯤ ꯑꯃ ꯂꯥꯛꯂꯤꯕꯗꯣ, ꯃꯥꯏ ꯃꯁꯛꯇꯣ ꯌꯥꯝ ꯍꯩꯅꯗꯦꯀꯣ. ꯀꯩꯅꯣ ꯃꯥꯏ ꯃꯃꯤꯠ ꯈꯨꯂꯥꯎ ꯆꯛꯂꯥꯎꯗꯨꯕꯣ? ꯚꯨꯠ ꯅꯨꯄꯤꯕꯨ ꯃꯥꯜꯂꯦ." ꯇꯃꯨꯅ, "ꯑꯁꯦꯡꯕꯒꯤ ꯃꯥꯜꯂꯦ. ꯑꯩ ꯅꯍꯥꯟ ꯅꯣꯏꯗ ꯂꯥꯛꯄꯗ ꯎꯏꯌꯦꯕ. ꯑꯗꯣ ꯑꯎꯟꯄꯣꯠꯀꯥꯁꯨ ꯑꯝꯇ ꯎꯠꯂꯛꯇꯦ ꯍꯥꯏ. ꯑꯗꯨꯕꯨ ꯀꯩ ꯕꯤꯠꯇ ꯂꯧꯔꯤꯅꯣ ꯈꯪꯗꯤꯌꯦ." ꯊꯣꯏꯅꯨꯅ, "ꯍꯣ ꯑꯗꯨꯅꯦ, ꯅꯨꯄꯥꯅꯦꯅ ꯃꯁꯛ ꯊꯤꯕꯁꯨ ꯅꯠꯇꯦ, ꯌꯥꯝ ꯂꯥꯏꯔꯕꯁꯨ ꯅꯠꯇꯦ. ꯑꯗꯨꯛ ꯊꯤꯕ ꯅꯨꯄꯤꯗꯨꯕꯨ ꯀꯅꯥ ꯂꯧꯅꯒꯦ? ꯑꯩꯕꯨꯗꯤ ꯃꯧꯗꯣ ꯎꯗ꯭ꯔꯤꯀꯣ. ꯅꯣꯏꯅ ꯊꯤ ꯍꯥꯏꯕꯗꯨꯗ ꯁꯨꯝ ꯍꯥꯏꯕꯩ ꯋꯥꯅꯤ." ꯁꯛꯍꯦꯟꯕꯤꯅ, "ꯊꯤ ꯏꯕꯦꯝꯃ, ꯈꯨꯊꯤ ꯑꯃꯅꯤ. ꯍꯌꯦꯡ ꯑꯩꯈꯣꯏꯗ ꯂꯥꯛꯄꯗ ꯌꯦꯡꯉꯣ ꯊꯥꯖꯗ꯭ꯔꯒ." ꯑꯄꯥꯕꯤꯅ, "ꯑꯩꯁꯨ ꯎꯗ꯭ꯔꯤꯌꯦ. ꯑꯗꯣ ꯀꯩꯅꯣꯝꯒ ꯍꯥꯏꯕꯤꯒꯦꯅꯦ. ꯑꯩꯈꯣꯏ ꯃꯈꯥꯒꯤ ꯏꯆꯦ ꯇꯣꯝꯕꯤꯗꯣ ꯅꯍꯥꯟ ꯆꯦꯜꯂꯦꯅ ꯌꯨꯝꯗ ꯍꯜꯂꯛꯇ꯭ꯔꯦ. ꯑꯗꯨꯒꯅꯦ ꯑꯍꯤꯡꯗ ꯅꯨꯄꯥ ꯃꯌꯨꯝꯒꯤ ꯃꯤ ꯂꯥꯛꯑꯒ ꯊꯤꯟꯇꯣꯔꯛꯑꯦꯅꯅꯦ ꯑꯍꯤꯡꯗ ꯌꯥꯝ ꯈꯠꯅ ꯃꯥꯜꯂꯦ. ꯇꯧꯅꯤꯌꯦ ꯃꯗꯨ ꯅꯨꯄꯤꯗꯣ. ꯅꯨꯄꯥꯅꯒ ꯀꯩꯁꯨ ꯄꯥꯝꯕꯤꯔꯣꯏ. ꯏꯔꯤ ꯍꯦꯛ ꯂꯤꯈꯩ. ꯅꯠꯇꯦ, ꯑꯗꯨꯃꯥꯏꯅꯒ ꯇꯧꯔꯤꯗꯨꯕꯨ ꯃꯃꯥꯏꯒꯗꯣ ꯀꯩꯝꯇ ꯏꯀꯥꯏꯗꯕ ꯖꯥꯠꯂꯣ?" ꯑꯄꯥꯕꯤꯅ, "ꯈꯪꯗꯦ ꯏꯕꯦꯝꯃ, ꯖꯥꯠ ꯖꯥꯠꯅꯤ. ꯑꯩꯁꯨꯅꯦ ꯉꯁꯥꯏ ꯑꯌꯨꯛꯇ ꯑꯩꯈꯣই ꯄꯥꯕꯅ ꯏꯃꯥꯗ ꯇꯝꯕꯗ ꯇꯥꯍꯧꯔꯤꯅꯤ." ꯇꯃꯨꯅ, "ꯑꯗꯨ ꯅꯨꯄꯤꯗꯣ ꯊꯥꯏꯅꯁꯨ ꯑꯃꯨꯔꯒ ꯑꯗꯨꯃꯥꯏꯅ ꯆꯦꯜꯂꯨꯏ ꯍꯥꯏ. ꯅꯨꯄꯥ ꯃꯌꯨꯝꯗ ꯆꯠꯂꯨꯏ ꯍꯥꯏꯌꯦ. ꯌꯥꯝ ꯇꯧꯈꯤꯕꯅꯤꯗ. ꯅꯣꯏ ꯇꯥꯍꯧꯗ꯭ꯔꯣ?" ꯊꯣꯏꯅꯨꯅ, "ꯇꯥꯗ꯭ꯔꯗꯤ ꯀꯩꯅꯣꯍꯦ. ꯑꯩꯈꯣꯏꯅꯕꯨ ꯂꯩꯀꯥꯏꯒꯤ ꯇꯥꯗꯕ ꯄꯥꯎ ꯀꯩ ꯂꯩꯔꯤꯒꯦ? ꯑꯗꯣ ꯃꯥꯁꯦ ꯅꯨꯄꯥ ꯈꯨꯗꯤꯡꯃꯛꯅ ꯄꯥꯝꯕꯤꯗ꯭ꯔꯕ ꯃꯥꯜꯂꯦꯀꯣ. ꯑꯩꯒ ꯑꯣꯏꯔꯗꯤꯅꯦ ꯁꯤꯖꯈ꯭ꯔꯅꯤ ꯅꯍꯥꯟ." ꯊꯣꯏꯅꯨ ꯃꯥ ꯃꯁꯥꯁꯦ ꯀꯔꯝꯕ ꯃꯤꯅꯣ ꯍꯥꯏꯕ ꯀꯥꯎꯖꯈ꯭ꯔꯦ. ꯑꯗꯨꯅ ꯍꯧꯖꯤꯛ ꯃꯥ ꯃꯤ ꯀꯟꯅ ꯅꯣꯛꯅꯔꯤ. ꯇꯃꯨꯅ, "ꯑꯗꯨꯅꯦ, ꯃꯣꯏ ꯃꯃꯥ ꯃꯄꯥꯗꯨꯁꯨ ꯌꯥꯝ ꯅꯣꯛꯅꯤꯡꯗ꯭ꯔꯣ? ꯃꯆꯥꯅ ꯑꯗꯨꯃꯥꯏꯅ ꯇꯧꯕꯗꯣ ꯌꯥꯝ ꯑꯐꯕꯩ ꯃꯑꯣꯡꯗ ꯑꯗꯨꯝ ꯂꯣꯠꯁꯤꯜꯂꯒ ꯊꯝꯃꯦ ꯍꯥꯏꯕꯅꯤꯗ." ꯁꯛꯍꯦꯟꯕꯤꯅ, "ꯑꯗꯣ ꯏꯆꯦ ꯇꯣꯝꯕꯤꯒꯤꯗꯣ ꯑꯩꯗꯤ ꯁꯦꯜ ꯄꯥꯝꯕꯒꯤ ꯃꯥꯜꯂꯤꯕꯣ. ꯃꯃꯥꯡꯒꯤꯗꯨꯁꯨꯅꯦ ꯅꯨꯄꯥ ꯃꯌꯨꯝꯗꯒꯤ ꯁꯦꯜ ꯃꯌꯥꯝ ꯑꯃ ꯂꯧꯋꯦ ꯍꯥꯏꯕꯗꯥꯏꯅꯦ?" "ꯑꯣ, ꯅꯨꯄꯥꯗꯨꯁꯨ ꯀꯩ ꯀꯥꯟꯗꯕꯗ ꯄꯥꯝꯗꯕ ꯅꯨꯄꯤꯕꯨ ꯀꯩꯗꯧꯕꯩ ꯆꯦꯜꯂꯤꯅꯣ ꯈꯪꯗꯦ. ꯁꯦꯜ ꯇꯤꯡꯅꯅꯕ ꯊꯕꯛ." ꯊꯣꯏꯅꯨꯅ, "ꯏꯁ, ꯅꯨꯄꯥꯅꯒ ꯆꯦꯟꯕ ꯑꯣꯏꯔꯝꯃꯣꯏ ꯏꯕꯦꯝꯃ. ꯃꯥꯅ ꯅꯝꯗꯅ ꯏꯟꯅꯁꯟꯕ ꯑꯣꯏꯔꯝꯅꯤꯌꯦ. ꯅꯨꯄꯥꯅ ꯄꯥꯝꯃꯦꯅ ꯆꯦꯜꯂꯒꯕꯨ ꯄꯥꯝꯗꯦꯅ ꯑꯃꯨꯛ ꯊꯤꯟꯗꯣꯔꯛꯀꯗ꯭ꯔꯣ? ꯆꯨꯝꯃꯤꯅꯦ ꯑꯗꯨꯁꯨ. ꯏꯆꯦ ꯇꯣꯝꯕꯤꯗꯣ ꯊꯥꯖꯗꯅ ꯌꯥꯝ ꯇꯧꯉꯝꯕꯅꯤꯀꯣ." ꯑꯁꯨꯝꯅ ꯃꯈꯣꯏ ꯃꯔꯤꯅ ꯃꯤꯋꯥ ꯉꯥꯡꯕ ꯌꯥꯕ ꯉꯥꯡꯅꯔꯨꯔꯒ ꯃꯌꯨꯝꯗ ꯍꯜꯂꯛꯅꯔꯝꯃꯤ. ꯊꯣꯏꯅꯨꯁꯨ ꯃꯌꯨꯝꯗ ꯍꯟꯖꯤꯜꯂꯛꯂꯝꯃꯤ. ꯊꯣꯏꯅꯨꯅ, "ꯏꯃꯥ, ꯆꯥꯛ ꯊꯣꯡꯗꯣ ꯀꯌꯥꯝ ꯋꯥꯠꯂꯤꯒꯦ? ꯆꯥꯛ ꯂꯥꯝꯕꯅ ꯌꯥꯗ꯭ꯔꯦꯀꯣ." ꯆꯥꯎꯕꯤꯅ, "ꯂꯥꯝꯃꯝꯅꯤ ꯅꯪꯗꯤ. ꯉꯁꯥꯏ ꯃꯈꯩ ꯃꯤꯋꯥ ꯉꯥꯡꯗꯨꯅ ꯈꯗꯥꯡ ꯅꯣꯝꯂꯨꯔꯕꯅꯤꯅ. ꯆꯥꯛꯀ ꯊꯣꯡꯈꯤꯔꯣꯏꯀꯣ? ꯍꯧꯖꯤꯛꯐꯥꯎ ꯃꯝꯐꯥꯎ ꯃꯝꯗ꯭ꯔꯤ. ꯑꯗꯨꯅ ꯑꯩꯅꯦ ꯊꯕꯛ ꯌꯥꯝ ꯋꯥꯠꯂꯤ." "ꯏꯃꯥ, ꯑꯩꯅ ꯏꯃꯥꯟꯅꯕꯤ ꯄꯨꯟꯕꯗ ꯏꯃꯥꯅ ꯑꯁꯨꯛ ꯌꯥꯝꯅ ꯄꯥꯅꯔꯤꯁꯦ ꯀꯩꯒꯤꯅꯣ?" "ꯍꯦ, ꯈꯨꯄꯨꯟꯗꯣ ꯆꯨꯝꯅ ꯄꯨꯟꯗꯕ. ꯃꯤꯋꯥ ꯌꯥꯝ ꯉꯥꯡꯕ ꯌꯥꯝ ꯄꯥꯝꯃꯦ. ꯀꯌꯥꯝꯗꯤ ꯌꯥꯝꯃꯦ ꯃꯤꯋꯥ ꯉꯥꯡꯕꯒꯤ ꯅꯪꯅ ꯆꯣꯞꯂꯤꯕ ꯃꯌꯥꯝꯁꯦ ꯍꯥ?" "ꯑꯦ, ꯀꯩꯒꯤ ꯆꯣꯞꯇꯣꯏꯕ? ꯑꯩꯅ ꯑꯁꯦꯡꯕ ꯍꯥꯏꯕꯒꯤ ꯃꯣꯏꯅ ꯁꯥꯎꯕꯗꯨꯕꯨ ꯑꯩꯗꯤ ꯁꯨꯡꯏ ꯏꯀꯥꯏꯕꯤꯗꯦ." "ꯏꯀꯥꯏꯔꯣꯏꯅꯦ ꯅꯪꯕꯨꯗꯤ. ꯏꯀꯥꯏꯕꯁꯨ ꯈꯪꯗꯕ ꯅꯪꯅ ꯀꯃꯥꯏ ꯏꯀꯥꯏꯗꯣꯔꯤꯒꯦ? ꯍꯩ, ꯅꯪꯁꯦ ꯂꯩꯁꯥꯕꯤꯅꯦ ꯍꯥꯏꯕꯁꯦ ꯅꯁꯥꯅ ꯈꯔ ꯅꯤꯡꯁꯤꯡꯉꯨꯅꯦ." "ꯂꯩꯁꯥꯕꯤ ꯑꯣꯏꯔꯒ ꯀꯩꯗꯧꯔꯒꯦ ꯏꯃꯥ? ꯂꯩꯁꯥꯕꯤ ꯑꯣꯏꯕꯗꯨꯅꯅꯦ ꯑꯩꯅ ꯍꯧꯖꯤꯛ ꯅꯨꯡꯉꯥꯏꯔꯤꯁꯦ. ꯍꯌꯦꯡ ꯃꯧ ꯑꯣꯏꯔꯒ ꯅꯨꯡꯉꯥꯏꯕ ꯌꯥꯕ ꯅꯠꯇꯦ. ꯑꯩꯗꯤꯅꯦ
ꯅꯪꯒ ꯑꯣꯟꯁꯤꯟꯅꯔꯒ ꯋꯥꯔꯤ ꯁꯥꯕꯒ ꯇꯟꯖꯔꯦ ꯏꯕꯦꯝꯃ ꯆꯠꯂꯣ ꯅꯨꯃꯤꯗꯥꯡ ꯊꯣꯡꯅꯅꯕ ꯏꯟꯖꯥꯡꯒꯗꯣ ꯀꯔꯤ ꯀꯔꯤ ꯂꯩꯒꯦ ꯌꯦꯡꯉꯒ ꯈꯔ ꯑꯃꯨꯛꯇ ꯊꯤꯖꯤꯜꯂꯨ ꯉꯝꯃꯔꯣꯏ ꯅꯪ ꯑꯗꯨꯝ ꯌꯦꯡꯖꯔꯣ ꯉꯥꯛꯇ ꯇꯨꯝꯃꯨꯈꯤꯒꯦ ꯍꯣꯔꯦꯟ ꯆꯥꯛ ꯂꯣꯏꯔꯒ ꯍꯧꯗꯣꯔꯛꯀꯣ ꯏꯃꯥ ꯑꯦ ꯍꯧꯖꯤꯛꯄꯨ ꯇꯨꯝꯗꯣꯔꯤꯕ ꯅꯪ ꯅꯪ ꯌꯥꯝꯅ ꯃꯇꯥꯡ ꯆꯥꯗ꯭ꯔꯕꯅꯤ ꯏꯃꯥ ꯇꯨꯝꯁꯤꯠ ꯐꯥꯗꯦ ꯑꯗꯨꯅꯅꯦ ꯃꯇꯥꯡ ꯆꯥꯗꯅ ꯍꯧꯗꯣꯔꯛꯀꯅꯨꯀꯣ ꯏꯃꯥ ꯁꯣꯝꯗ ꯊꯣꯏꯅꯨꯒꯤ ꯃꯕꯨꯡꯒ ꯃꯅꯝꯃꯒꯁꯨ ꯋꯥꯔꯤ ꯁꯥꯔꯤ ꯃꯈꯣꯏ ꯇꯥꯆꯧ ꯑꯩꯗꯤꯅꯦ ꯑꯩꯈꯣꯏ ꯊꯣꯏꯅꯨꯒꯤ ꯃꯑꯣꯡꯁꯦ ꯌꯥꯝ ꯍꯩꯅꯗꯦ ꯍꯥꯏꯔꯤꯁꯤꯅꯤ ꯑꯆꯧꯕꯅ ꯂꯇꯥ ꯌꯥꯔꯦ ꯀꯩꯗꯧꯔꯒꯦ ꯈꯔ ꯂꯩꯔꯒ ꯑꯗꯨꯝ ꯃꯁꯥꯅ ꯋꯥꯈꯜ ꯇꯥꯖꯔꯛꯁꯅꯤ ꯑꯉꯥꯡ ꯃꯆꯥꯅꯤꯅ ꯐꯨ ꯆꯩ ꯇꯧꯅꯤ ꯍꯥꯏꯕꯁꯨ ꯅꯠꯇꯦꯅꯦ ꯍꯧꯖꯤꯛ ꯐꯥꯎꯕ ꯇꯥꯔꯛꯇꯕ ꯋꯥꯈꯜꯁꯤꯕꯨ ꯀꯔꯝꯕ ꯃꯇꯝꯗꯅꯣ ꯇꯥꯔꯛꯀꯗꯣꯏꯁꯤꯕꯣ ꯃꯁꯨꯡ ꯃꯃꯥꯟꯅꯕꯤꯁꯤꯡꯗꯤ ꯃꯆꯥ ꯐꯥꯎꯕ ꯆꯥꯎꯅꯔꯕꯅꯤ ꯃꯥꯅ ꯃꯁꯤꯗꯩꯁꯤꯗ ꯑꯉꯥꯡ ꯃꯆꯥ ꯁꯥꯗꯨꯅ ꯂꯩꯀꯥꯏ ꯀꯣꯏꯗꯅ ꯃꯤꯋꯥ ꯉꯥꯡꯅꯗꯨꯅ ꯂꯩꯔꯤ ꯍꯣꯏꯁꯦ ꯂꯣꯏꯅ ꯈꯪꯅꯔ ꯂꯩꯔꯕ ꯋꯥꯁꯤꯗ ꯅꯪꯅ ꯑꯃꯨꯛ ꯍꯟꯖꯤꯟ ꯍꯟꯖꯤꯟ ꯍꯥꯏꯗꯨꯅ ꯂꯩꯔꯅꯨ ꯑꯗꯨꯒꯤ ꯁꯔꯨꯛꯅꯦ ꯅꯨꯃꯤꯗꯥꯡꯒꯤ ꯊꯣꯡꯅꯅꯕ ꯏꯟꯖꯥꯡ ꯀꯩꯀꯥꯒꯗꯣ ꯊꯤꯖꯤꯜꯂꯨꯔꯣ ꯑꯩ ꯋꯥ ꯍꯥꯏꯒꯦ ꯊꯣꯏꯅꯨꯗ ꯅꯪꯅ ꯉꯥꯡꯅꯤꯡꯉꯦ ꯍꯥꯏꯗꯨꯅ ꯄꯉꯥꯡ ꯉꯥꯡꯒꯨꯅꯨ ꯑꯩꯈꯣꯏꯁꯨ ꯍꯧꯖꯤꯛꯇꯤ ꯇꯣꯉꯥꯟ ꯆꯥꯅꯔꯕꯅꯤꯅ ꯃꯣꯏꯁꯨ ꯃꯣꯏꯒꯤ ꯊꯣꯛꯄꯅꯤ ꯍꯥꯏꯅ ꯑꯗꯨꯝ ꯈꯨꯝꯂꯛꯀꯅꯤ ꯃꯗꯨꯒꯤ ꯈꯠꯅꯕꯗꯣ ꯑꯩ ꯇꯥꯅꯤꯡꯗꯦ ꯍꯣ ꯉꯥꯡꯖꯔꯔꯣꯏ ꯅꯣꯏꯒꯤ ꯏꯃꯨꯡꯒꯤ ꯃꯤ ꯑꯃꯠꯇꯗꯅꯦ ꯑꯩ ꯋꯥ ꯑꯝꯇ ꯉꯥꯡꯖꯔꯔꯣꯏꯀꯣ ꯍꯩꯃꯥ ꯁꯥꯎꯅꯨꯅꯦ ꯅꯪꯕꯣ ꯈꯠꯅꯕꯗꯣ ꯇꯜꯂꯦꯅ ꯇꯧꯕꯅꯦ ꯃꯤ ꯃꯃꯥꯡꯗ ꯑꯩ ꯏꯀꯥꯏꯌꯦ ꯑꯗꯨꯒ ꯅꯪꯕꯨꯁꯨ ꯃꯤꯅ ꯐꯅ ꯉꯥꯡꯅꯔꯣꯏ ꯉꯁꯤꯁꯨ ꯊꯣꯏꯅꯨꯗꯣ ꯑꯌꯨꯛ ꯆꯥꯛ ꯍꯦꯛ ꯇꯣꯛꯄꯒ ꯌꯨꯝꯗ ꯂꯩꯕ ꯍꯩꯅꯗ꯭ꯔꯗꯨꯅ ꯂꯩꯀꯥꯏ ꯀꯣꯏꯔꯛꯂꯝꯃꯤ ꯃꯈꯣꯏꯒꯤ ꯊꯪꯅꯕꯗ ꯃꯅꯦꯝ ꯃꯀꯨꯒ ꯇꯤꯟꯅꯕ ꯌꯥꯗꯕ ꯃꯣꯏ ꯑꯃꯒꯤ ꯃꯅꯥꯛꯇꯅꯤ ꯃꯥꯅ ꯂꯥꯛꯂꯤꯕꯗꯣ ꯏꯕꯦꯆꯥ ꯊꯣꯏꯅꯨꯅ ꯃꯈꯣꯏꯗ ꯂꯥꯛꯄ ꯑꯗꯨ ꯎꯕꯗ ꯀꯧꯔꯛꯂꯝꯃꯤ ꯊꯣꯏꯅꯨ ꯅꯪ ꯂꯥꯛꯏꯕ꯭ꯔꯣ ꯆꯪꯉꯣ ꯂꯥꯛꯑꯣ ꯆꯥꯛꯀ ꯆꯥꯔꯛꯑꯕꯣ ꯅꯪꯕꯣ ꯆꯥꯔꯤ ꯏꯅꯝꯃ ꯁꯨꯝ ꯌꯨꯝꯗ ꯏꯊꯟꯇ ꯂꯩꯕꯗꯣ ꯇꯧꯐꯝ ꯈꯪꯗꯦꯅ ꯀꯣꯏꯔꯛꯑꯝꯕꯅꯤ ꯏꯅꯝꯃꯁꯨ ꯆꯥꯛ ꯆꯥꯒꯦ ꯇꯧꯔꯝꯃꯤꯅꯤ ꯂꯥꯛꯑꯣ ꯁꯤꯡꯖꯨꯒ ꯍꯥꯎꯅ ꯁꯨꯔꯤ ꯆꯥꯁꯤ ꯂꯥꯛꯑꯣ ꯊꯣꯏꯅꯨꯁꯨ ꯍꯣꯏ ꯍꯥꯏꯗꯨꯅ ꯆꯪꯁꯤꯜꯂꯒ ꯆꯥꯕ ꯌꯥꯎꯔꯝꯃꯤ ꯊꯣꯏꯅꯨꯅ ꯏꯅꯝꯃ ꯅꯪ ꯇꯣꯉꯥꯟ ꯆꯥꯔꯕꯣ ꯆꯥꯔꯦ ꯏꯋꯥ ꯁꯦꯜ ꯌꯥꯝꯅ ꯊꯣꯛꯇꯕ ꯑꯩꯈꯣꯏꯗꯤꯅꯦ ꯀꯅꯥꯅꯁꯨ ꯄꯨꯅꯤꯡꯕ ꯅꯠꯇꯦꯗ ꯑꯗꯣ ꯑꯩꯗꯤ ꯁꯤꯅꯕꯨ ꯐꯔꯦꯗ ꯆꯥꯅꯤꯡꯕꯗ ꯆꯥꯕꯁꯨ ꯐꯪꯂꯦ ꯍꯥꯟꯅ ꯄꯨꯜꯂꯤꯉꯩꯗꯗꯤꯅꯦ ꯁꯥ ꯌꯦꯟꯒꯁꯦ ꯅꯣꯡꯃꯇ ꯆꯥꯕ ꯐꯪꯕꯖꯥꯠ ꯅꯠꯇꯦ ꯏꯕꯦꯝꯃ ꯏꯅꯝꯃ ꯅꯣꯏ ꯅꯅꯦꯝꯄꯣꯛꯁꯦ ꯐꯠꯇꯤ ꯐꯠꯇꯕꯅꯤꯀꯣ ꯂꯤꯛꯁꯨ ꯌꯥꯝ ꯂꯤꯛꯄꯅꯤ ꯊꯥꯏꯅ ꯑꯩꯈꯣꯏꯅ ꯑꯉꯥꯡ ꯑꯣꯏꯔꯤꯉꯩꯗ ꯅꯣꯏꯒꯤ ꯊꯣꯡꯒꯥꯜꯗ ꯄꯥꯜꯂꯤꯕ ꯄꯨꯡꯗꯣꯟꯁꯦ ꯑꯇꯥꯕ ꯑꯃꯅꯤ ꯈꯨꯜꯂꯦꯕ ꯆꯥꯒꯦꯅ ꯑꯗꯨꯒ ꯃꯁꯤꯒꯤ ꯍꯅꯨꯕꯤꯁꯤꯅ ꯆꯦꯟꯁꯤꯜꯂꯛꯑꯒꯅꯦ ꯃꯤꯒꯤ ꯆꯤꯝꯕꯥꯜ ꯃꯌꯥꯗꯒꯤ ꯍꯦꯛꯇ ꯂꯥꯛꯄꯩ ꯋꯥꯅꯤ ꯑꯩꯅ ꯁꯥꯎꯅꯤꯡꯕꯁꯤꯗꯤ ꯇꯧꯏ ꯏꯕꯦꯝꯃ ꯃꯤꯆꯪ ꯃꯤꯈꯥꯏꯅ ꯃꯔꯣꯜ ꯑꯃ ꯅꯥꯏꯔꯤꯕ ꯃꯕꯨꯛꯅ ꯃꯔꯣꯜ ꯑꯃ ꯐꯠꯇ꯭ꯔꯤꯕ ꯅꯨꯡꯁꯤꯗꯕꯅ ꯏꯪꯈꯣꯜꯗꯒ ꯍꯧꯔꯤꯕ ꯃꯅꯥ ꯃꯁꯤꯡ ꯃꯌꯥꯝꯁꯦ ꯅꯣꯡꯃꯇ ꯍꯦꯛꯇꯨꯅ ꯆꯥꯔꯨꯕꯒ ꯌꯥꯕ ꯅꯠꯇꯦ ꯃꯥꯅ ꯊꯥꯕꯅꯤ ꯆꯥꯕꯤꯅꯨꯁꯤꯅꯕꯨ ꯏꯅꯝꯃ ꯅꯪꯒꯤ ꯅꯅꯦꯝꯄꯣꯛꯁꯦ ꯑꯩꯒꯤ ꯏꯅꯦꯝꯄꯣꯛꯀ ꯑꯣꯏꯔꯗꯤꯅꯦ ꯅꯍꯥꯟꯅ ꯍꯥꯠꯇꯣꯛꯈ꯭ꯔꯅꯤ ꯃꯁꯤꯒꯨꯝꯕ ꯊꯦꯡꯅꯅꯤ ꯈꯟꯕꯗꯅꯤ ꯑꯩꯅ ꯍꯧꯖꯤꯛꯐꯥꯎ ꯌꯨꯝꯒ ꯄꯥꯟꯗ꯭ꯔꯤꯁꯦ ꯍꯣꯏꯗꯦꯍꯦ ꯄꯥꯜꯂꯨꯅꯨ ꯅꯌꯨꯝꯒ ꯏꯕꯦꯝꯃ ꯌꯨꯝ ꯄꯥꯟꯕꯁꯦ ꯀꯩꯝ ꯑꯣꯏꯔꯝꯗ꯭ꯔꯦ ꯃꯤꯒꯤ ꯃꯌꯨꯝꯗ ꯃꯤꯅꯥꯏ ꯑꯣꯏꯕ ꯆꯠꯄ ꯑꯣꯏꯔꯝꯃꯤ ꯑꯗꯨꯏ ꯁꯔꯨꯛꯅꯦ ꯅꯨꯡꯉꯥꯏꯅ ꯑꯗꯨꯝ ꯂꯩꯊꯣꯛꯎ ꯀꯥꯟꯅꯄꯣꯠꯇꯦ ꯑꯗꯨꯅꯤ ꯏꯅꯝꯃ ꯑꯩꯅ ꯈꯜꯂꯤꯁꯤꯁꯨ ꯑꯗꯨꯅꯤ ꯑꯩꯅ ꯅꯨꯡꯉꯥꯏꯅ ꯂꯩꯕꯁꯦ ꯎꯕꯗ ꯑꯩꯈꯣꯏꯒꯤ ꯃꯧꯅꯅꯦ ꯆꯥꯛꯈꯤꯕꯁꯤꯅ ꯅꯨꯡꯇꯤꯒꯤꯅꯤ ꯃꯥꯅ ꯑꯩꯉꯣꯟꯗ ꯈꯠꯅꯕ ꯍꯧꯗꯣꯏꯁꯦ ꯏꯕꯦꯝꯃ ꯇꯧꯔꯝꯅꯤ ꯅꯣꯏ ꯃꯧꯗꯨꯁꯨ ꯃꯕꯨꯛ ꯀꯌꯥ ꯐꯔꯝꯃꯣꯏꯌꯦ ꯃꯤꯠꯌꯦꯡꯗꯣ ꯌꯥꯗꯦꯕ ꯀꯨꯏꯔꯦꯗꯅ ꯑꯩꯈꯣꯏꯅ ꯈꯨꯜꯁꯤꯗ ꯃꯧ ꯑꯣꯏꯗꯨꯅ ꯂꯩꯃꯤꯟꯅꯔꯛꯂꯤꯕꯁꯦ ꯅꯣꯡꯃꯇ ꯏꯆꯦ ꯆꯥꯛ ꯆꯥꯔꯕ꯭ꯔꯥ ꯀꯥꯏꯅ ꯍꯪꯉꯛꯈꯤꯗ꯭ꯔꯕꯅꯤ ꯑꯗꯨꯅꯤ ꯏꯅꯝꯃ ꯑꯗꯨ ꯐꯠꯇꯕ ꯅꯨꯄꯤꯗꯨꯕꯨ ꯑꯩꯈꯣꯏ ꯇꯥꯆꯧꯁꯤꯅ ꯀꯥꯏꯗꯩ ꯆꯠꯂ ꯂꯧꯔꯤꯅꯣ ꯈꯪꯗꯦꯕ ꯆꯥꯕꯅ ꯃꯔꯣꯜ ꯑꯃ ꯐꯖꯗ꯭ꯔꯤꯕ ꯑꯩꯈꯣꯏ ꯆꯥꯛꯈꯨꯝꯗ ꯏꯟꯁꯥꯡ ꯑꯍꯥꯎꯕ ꯊꯣꯡꯕꯒ ꯃꯅꯝ ꯍꯦꯛ ꯅꯝꯃꯒꯅꯅꯦ ꯃꯆꯥꯗꯣ ꯇꯦꯡꯀꯣꯠ ꯑꯃ ꯄꯥꯏꯍꯜꯂꯒ ꯍꯦꯛꯇ ꯊꯥꯖꯤꯜꯂꯛꯀꯅꯤꯕ ꯊꯣꯏꯅꯨꯅ ꯍꯥꯏꯔꯤꯕ ꯄꯨꯝꯕ ꯑꯣꯏꯗꯕꯅꯤ ꯍꯥꯏꯖꯤꯜꯂꯤꯕꯅꯤ ꯃꯥꯒꯤ ꯃꯅꯝ ꯑꯁꯤ ꯃꯤꯅ ꯐꯠꯇꯦ ꯍꯥꯏꯅ ꯈꯟꯈꯤꯅꯕꯅꯤ ꯊꯣꯏꯅꯨꯒꯤ ꯃꯅꯝ ꯑꯁꯤ ꯀꯔꯤꯁꯨ ꯐꯠꯇꯕ ꯃꯤ ꯅꯠꯇꯦ ꯊꯣꯏꯅꯨꯅ ꯍꯦꯟꯃꯟꯕꯒꯤ ꯁꯥꯎꯗꯨꯅ ꯇꯣꯉꯥꯟ ꯆꯥꯈꯤꯕꯅꯤ ꯑꯁꯨꯝꯅ ꯅꯨꯃꯤꯠ ꯑꯗꯨꯃꯁꯨ ꯍꯧꯈꯤꯔꯝꯃꯤ ꯉꯁꯤꯁꯨ ꯊꯣꯏꯅꯨꯒꯤ ꯃꯃꯥ ꯃꯆꯥ ꯑꯗꯨ ꯀꯟꯅ ꯉꯥꯡꯅꯔꯤ ꯏꯃꯥ ꯑꯩꯉꯣꯟꯗꯕꯨ ꯅꯥꯄꯤ ꯐꯣꯏꯌꯣꯌꯦ ꯑꯗꯨꯗꯤꯅꯦ ꯄꯥꯕꯗ ꯑꯣꯏꯅ ꯍꯥꯏꯌꯨ ꯍꯩ ꯊꯕꯛ ꯑꯃꯗ ꯍꯥꯏꯕꯗ ꯅꯪꯅ ꯑꯁꯨꯛ ꯌꯥꯝꯅ ꯇꯧꯅꯤꯡꯗ꯭ꯔꯤꯕꯁꯤꯕꯨ ꯀꯔꯤꯒꯤꯅꯣ ꯇꯦꯅꯦ ꯅꯪꯁꯤꯕꯨ ꯌꯨꯝꯁꯤꯗ ꯀꯔꯤ ꯀꯥꯟꯅꯔꯤꯒꯦ ꯀꯥꯟꯅꯗ꯭ꯔꯦ ꯈꯪꯂꯕ ꯑꯩꯉꯣꯟꯗ ꯁꯨꯝ ꯍꯥꯏꯗꯣ ꯇꯟꯗ꯭ꯔꯣ ꯀꯥꯟꯅꯕ ꯌꯥꯝ ꯂꯩꯗꯥꯏꯅꯦ ꯑꯩꯈꯣꯏ ꯏꯃꯨꯡꯁꯤꯗ ꯑꯁꯤꯗ ꯑꯣꯏꯅ ꯍꯥꯏꯌꯨ ꯃꯁꯤ ꯑꯉꯥꯡꯁꯤꯕꯨ ꯁꯤꯕꯨ ꯀꯔꯝꯕ ꯃꯈꯜꯒꯤ ꯃꯤꯅꯣꯕ ꯑꯁꯨꯛ ꯌꯥꯝꯅ ꯐꯠꯇꯕꯁꯤꯕꯨ ꯍꯣ ꯀꯣꯏꯔꯨꯔꯣ ꯅꯪꯗꯤꯅꯦ ꯂꯩꯀꯥꯏ ꯀꯣꯏꯗꯨꯅ ꯂꯩꯔꯨꯔꯣ ꯌꯨꯝꯗꯅꯦ ꯆꯥꯕꯗꯨꯗꯒ ꯍꯟꯖꯤꯜꯂꯛꯑꯅꯨ ꯃꯗꯨꯅ ꯐꯔꯕꯅꯤ ꯂꯇꯥꯅ ꯏꯃꯥ ꯍꯥꯏꯁꯨ ꯍꯥꯏꯕꯅꯤ ꯑꯩꯈꯣꯏ ꯊꯣꯏꯅꯨꯒꯤ ꯃꯑꯣꯡꯁꯦ ꯍꯦꯟꯃꯜꯂꯕꯅꯤꯀꯣ ꯂꯩꯀꯥꯏꯒꯤ ꯃꯤꯁꯤꯡꯅꯁꯨ ꯌꯥꯝꯅ ꯉꯥꯡꯅꯔꯕꯅꯤ
asik amna wakhal tadribasibu kamai tawbuno khangde Thoinuna ho aphabiga amuk saraga imada insinbiranu nangna aphabi saduna insini sindana nganghaliba mayamda ai loina khangbajani aina kanada kari insilaba ha chintibi aidi nangumba natene mi khuding amadana ama hai amadana ama taw adumai tawdana khatnanaba kakak tawbudo aidi tawjadi ye inama aduga di haino aina kanada kari kakak tawe mamana tap oktuna hai thoinu nang aina saurtringai dane yam thuna changkhro chalo mathaki ahalna haibini su khangde makhagi angangna haibisu khangde thaksi ka sisu machet amada khangde nang sibu karamba makhalgi mino thoinu do mamana nganglakpadagi tamu hoida amuk laklammi tamu su mamagi manakta famli tamugi mamana nayum bana bataw haibadi yade masida laikagi mama mapana warak pangamdaba macha khara punsinaduna wathi warem khara ngangna migi mayumna khara chat tawduna adum leiba nate noine hingliba sibu kaidongnabano as ima aina mi mayumda ma oiraga minai dongna thabak mayam am suraga leibadura imana yam pamise kaino khangde hekto buga yumpalo taningdabana chahi duna ni he aina na yumpalo harise angang macha saduna kayam kuina leiba yadawrige ha nangbo hayeng yum sida leiraga aina sikraba matam aduda nungaina lehoba ngamgadawribro nakuk adu khaluni he one ima siramdai da palagi nupa amda bibusu nate aingonda yumpalo nupa yaudana itomda yumpan bayabase mangaire tanjadu thongal lagi thoinu changraklame tu lae amasu laikagi mi wangang nabi makok ase maga tinari khaine nakhoi nupa ga mata phangroi dabani adumadi ne nasana khangjau yare taningde thoinua nangla ba adai di amta lakje hoju phaw la oi moidine charamdai da khaktani yorakadaba ngai hakki matung ni second biga apa biga so tamugi mayumda laklami tamugi mama so kaithel jakadaba gi thoraklami tamuna ima akhoi gi chak chajik lehobra chapu da khara yahogum tawbani ngari di lehobra chakhum da changaga yengo ai khangde pongang da hangakanu makhoi mari do awa thabi singju chani haiduna kanna soiri soiba loiraduna second bina singju ado totli apabina yare he khara totladi kaino singju do kangsoi ole mahi thole eba thoinuna asengba second bi nangi ngasigi singju kutot sidi pehinda ba magaloina na totpa maliko yare chaba horase chaning mana yadre chaning ni nangdi nangna chaning da ba leibrane adu noibu khulgi paw anobaga amta tajadra paw gam ta tadeda aina hojik tholokpada mamangi angang akhat pi khare leibado khangidana as ketharadana soroka se pumnin heknin bazani mina nokpaga ngangbaga tawbada apabina bema nupa unaba chaliga oiramni khatkrabani akoidi moi sumaina tawrakpada nab phawba sitba haizadri imana sitli aduga moidi amuk toiba loiri bema aduni haise nupaga se amata nate moina koirise mari manga ni moina ga heng chawraga tawbangam gadaba mayamdo asmita loi ureda oibema aduda nate tharudo khangidana mayum pankhibado aina na ha moida chapadane mapamda halaena haihowi adu so mohala ba haise mayum pankhibadu thaga nateda numikyani bu pharagene khangde bema luhongmagi aun purka do amta pitasu yari poni luhongbada adum pukhini halakpada amuk purakani thangtoka thangjinga wana bani natrane ha moiguma mayam se ubadane aina yumgam ta palaroina pandrise tamu wakhalda khalle is chen ke jeluraga nupana pambidraga moi ubada yum paningdena pandrini kaina somda tamugi yum thangnaba matai manaw amaso ingkol suna makoina ngangnariba mayam adu tari nupa masigi leisabi aribi miwa ngangnabi singase onthokna nuksikhidreda laikai sigi makoina ngangnadaba wa amta leite makoina ga yam pharadi phaba ihe ngangi ngangjasanu kaidorage nang aidi yawba natedana adu oiraso aidi yam sauni laitum sina thonggi da masi tawrunuko miwa amuk tanani nang sina marol amane supom thokpa thabak adu suge de haide mina ngangnaba ong ta duna le as ayam sauni
ꯊꯣꯝꯃꯒꯦꯀꯣ ꯅꯨꯄꯥ ꯁꯤ ꯍꯥꯏꯗꯨꯅ ꯅꯨꯄꯤ ꯑꯗꯨꯅ ꯂꯩꯇꯨꯝ ꯑꯃꯅ ꯊꯣꯝꯂꯛꯂꯝꯃꯤ ꯃꯔꯥꯏꯕꯛ ꯊꯤꯕꯅ ꯁꯛꯍꯦꯟꯕꯤꯗ ꯑꯣꯏꯅ ꯄꯥꯜꯂꯝꯃꯤ ꯑꯌꯣꯃꯥ ꯑꯩ ꯁꯤꯔꯦ ꯀꯩꯗꯧꯔꯒꯦ ꯀꯩꯗꯧꯔꯒꯦ ꯍꯥꯏꯔꯒ ꯅꯨꯡꯅ ꯊꯣꯝꯃꯛꯑꯦ ꯇꯨ ꯌꯦꯡꯉꯣ ꯊꯣꯏꯅꯨꯅ ꯁꯤꯗꯤ ꯂꯩꯇꯨꯝꯅꯤꯅꯦ ꯀꯅꯥꯅ ꯊꯣꯝꯃꯛꯏꯅꯣ ꯁꯤꯕꯣ ꯇꯝꯃꯨꯅ ꯈꯪꯗꯦ ꯑꯩꯁꯨ ꯀꯅꯥ ꯊꯣꯝꯃꯛꯏꯖꯥꯠꯅꯣ ꯅꯣꯡꯃꯁꯨ ꯃꯈꯣꯏ ꯃꯔꯤꯗꯨ ꯁꯦꯜ ꯈꯥꯏꯅꯗꯨꯅ ꯄꯣꯠꯐꯝ ꯑꯃꯗ ꯁꯤꯡꯖꯨ ꯆꯥꯔꯨꯁꯤ ꯍꯥꯏꯗꯨꯅ ꯊꯣꯔꯛꯂꯝꯃꯤ ꯂꯣꯏꯔꯦ ꯃꯈꯣꯏ ꯃꯔꯤꯅ ꯂꯝꯕꯤꯗ ꯊꯦꯡꯅꯕ ꯃꯤ ꯄꯨꯝꯕ ꯅꯣꯛꯅꯗꯕ ꯑꯃꯠꯇ ꯌꯥꯎꯔꯝꯗꯦ ꯑꯄꯥꯕꯤꯅ ꯍꯩ ꯑꯁꯤ ꯅꯨꯄꯤꯁꯤ ꯌꯦꯡꯉꯨ ꯃꯧꯅꯤ ꯀꯥꯏꯅ ꯃꯌꯥꯡ ꯏꯀꯪ ꯀꯪꯉꯗꯅ ꯂꯥꯏꯔꯕ ꯃꯧꯒ ꯃꯥꯟꯗ꯭ꯔꯣ ꯁꯤꯕꯣ ꯃꯤꯅ ꯅꯣꯏꯕꯁꯦ ꯊꯤ ꯍꯥꯏꯕꯩ ꯋꯥꯅꯤꯀꯣ ꯃꯧ ꯑꯣꯏꯔꯗꯤ ꯈꯔ ꯅꯣꯏꯕ ꯆꯥꯎꯕꯅ ꯍꯦꯟꯅ ꯐꯖꯩꯀꯣ ꯃꯧꯅ ꯃꯌꯥꯡ ꯀꯪꯃꯜꯂꯁꯨ ꯌꯥꯝ ꯊꯤꯌꯦꯕ ꯇꯨ ꯑꯗꯨꯗꯤ ꯁꯤꯗꯒꯤ ꯑꯅꯣꯏꯕꯤꯁꯦ ꯐꯖꯕ꯭ꯔꯥ ꯌꯦꯡꯉꯨ ꯊꯣꯏꯅꯨꯅ ꯈꯪꯗ꯭ꯔꯦ ꯏꯕꯦꯝꯃ ꯅꯣꯏꯃꯜꯂꯁꯨ ꯊꯤ ꯀꯪꯃꯜꯂꯁꯨ ꯊꯤ ꯑꯩꯈꯣꯏꯒꯨꯝꯕꯁꯤꯅ ꯆꯥꯡ ꯆꯞ ꯆꯥꯕ ꯍꯥꯏꯕꯗꯨ ꯑꯣꯏꯗꯣꯏꯅꯤ ꯃꯈꯣꯏꯒꯤ ꯃꯇꯨꯡꯗ ꯃꯧ ꯑꯅꯤ ꯑꯍꯨꯝ ꯑꯃꯁꯨ ꯆꯠꯂꯝꯃꯤ ꯃꯧ ꯑꯃꯅ ꯑꯩꯗꯤ ꯃꯁꯤꯒꯤ ꯂꯩꯁꯥꯕꯤꯁꯤꯡ ꯑꯁꯤꯒꯤ ꯃꯃꯥꯡꯗꯕꯨ ꯍꯪꯒꯠꯂꯒ ꯆꯠꯇꯣꯏꯁꯦ ꯁꯤꯅꯕꯨ ꯍꯦꯟꯅ ꯇꯟꯈ꯭ꯔꯦ ꯑꯃꯅ ꯑꯃꯨꯛ ꯈꯨꯝꯂꯛꯏ ꯑꯩꯈꯣꯏꯅ ꯃꯣꯏ ꯃꯃꯥꯡ ꯊꯥꯔꯒ ꯍꯦꯛꯇ ꯆꯠꯄꯗꯣ ꯑꯩꯈꯣꯏꯒꯤ ꯃꯔꯝꯗꯅꯤ ꯃꯣꯏꯅ ꯑꯃꯨꯛ ꯉꯥꯡꯅꯗꯣꯏꯁꯤ ꯑꯁ ꯃꯋꯥ ꯂꯧꯗꯦꯍꯦ ꯉꯥꯡꯅꯔꯛꯁꯅꯨ ꯃꯁꯝꯁꯤꯡ ꯑꯁꯦ ꯂꯣꯏꯅ ꯐꯣꯏꯗꯠꯂꯒ ꯂꯣꯏꯔꯦ ꯀꯩꯅꯣ ꯃꯧꯁꯤꯡ ꯑꯗꯨ ꯆꯠꯂꯝꯕꯗꯒꯤ ꯂꯩꯁꯥꯕꯤ ꯃꯔꯤ ꯑꯗꯨꯒꯤ ꯃꯃꯥꯡ ꯊꯥꯅ ꯆꯠꯈꯠꯂꯦ ꯊꯣꯏꯅꯨꯅ ꯃꯧꯅꯤ ꯀꯥꯏꯅ ꯃꯈꯨꯠꯁꯦ ꯑꯝꯇ ꯌꯦꯡꯉꯨꯅꯦ ꯆꯦꯈꯥꯏꯔꯤ ꯃꯌꯥꯝꯁꯦ ꯌꯦꯡꯉꯨꯅꯦ ꯑꯁ ꯌꯥꯝ ꯍꯪꯒꯣꯏꯌꯦ ꯅꯪꯁꯨ ꯑꯣꯟꯊꯣꯛꯅ ꯃꯨꯟꯅ ꯌꯦꯡꯈ꯭ꯔꯦꯗ ꯃꯤꯒꯤ ꯃꯈꯨꯠ ꯆꯦꯈꯥꯏꯕꯁꯤꯐꯥꯎ ꯎꯏꯌꯦꯕ ꯑꯁ ꯃꯣꯔꯣꯛꯀ ꯃꯦꯠꯄ ꯊꯨꯝꯒ ꯄꯥꯏꯕꯗ ꯊꯨꯞꯇ ꯖꯥꯠꯂꯣ ꯁꯤꯕꯣ ꯍꯩꯃ ꯑꯗꯨꯁꯨ ꯆꯨꯝꯃꯤꯅꯦ ꯃꯧꯁꯤꯡ ꯑꯗꯨꯁꯨ ꯆꯠꯂꯤꯕꯗꯨ ꯅꯛꯅꯕꯅ ꯃꯈꯣꯏꯅ ꯉꯥꯡꯅꯔꯤꯕꯁꯤꯡ ꯑꯗꯨ ꯇꯥꯏ ꯃꯧ ꯑꯃꯅ ꯐꯠ ꯑꯣꯟꯊꯣꯔꯛꯇꯨꯅ ꯍꯦ ꯀꯩꯅꯣ ꯅꯣꯏꯅ ꯍꯥꯏꯗꯣ ꯀꯅꯥꯗꯅꯣꯕ ꯀꯩꯅꯣ ꯅꯣꯏꯗ ꯑꯩꯈꯣꯏꯅ ꯀꯩ ꯍꯥꯏꯔꯒꯦ ꯃꯧ ꯑꯃꯅ ꯑꯃꯨꯛ ꯍꯥꯏꯔꯛꯑꯦ ꯅꯈꯣꯏꯅ ꯉꯥꯡꯅꯔꯤꯕꯁꯤꯡ ꯑꯗꯣ ꯑꯩꯈꯣꯏ ꯇꯥꯔꯝꯃꯣꯏꯅ ꯈꯟꯕ꯭ꯔꯣ ꯇꯥꯔꯗꯤ ꯐꯔꯦ ꯀꯩꯅꯣ ꯀꯥꯏꯌꯦꯕꯨ ꯀꯥꯏ ꯍꯥꯏꯕꯅꯤ ꯁꯤꯗ ꯀꯩ ꯁꯥꯎꯅꯤꯡꯉꯥꯏ ꯂꯩꯒꯦ ꯍꯦ ꯂꯩꯁꯥꯕꯤ ꯃꯤꯋꯥ ꯉꯥꯡꯅꯕꯤꯁꯥ ꯑꯩꯈꯣꯏꯁꯨꯅꯦ ꯅꯣꯏꯗꯧꯅ ꯊꯕꯛ ꯃꯅꯥ ꯑꯝꯇ ꯁꯨꯗꯅ ꯐꯝꯖꯥ ꯆꯥꯗꯨꯅ ꯃꯤꯋꯥ ꯉꯥꯡꯅꯗꯨꯅ ꯂꯩꯔꯕꯗꯤꯅꯦ ꯅꯣꯏꯒ ꯌꯦꯡꯅꯕꯗꯗꯤ ꯅꯣꯏꯒꯗꯤ ꯂꯩꯈꯥꯗꯅꯤ ꯂꯩꯍꯧꯗꯣꯏꯁꯦ ꯀꯔꯤ ꯃꯧꯁꯛ ꯊꯤꯕꯤ ꯅꯣꯏꯅ ꯑꯩꯈꯣꯏꯗ ꯑꯗꯨꯃꯥꯏꯅ ꯍꯦꯛꯇ ꯍꯥꯏꯕ ꯌꯥꯕ꯭ꯔꯣ ꯑꯁꯦꯡꯕ ꯍꯥꯏꯕꯅꯤ ꯀꯩꯅꯣ ꯅꯣꯏꯕꯨ ꯀꯔꯤ ꯐꯖꯒꯦ ꯊꯤꯕꯗꯨꯅ ꯅꯠꯇ꯭ꯔꯣ ꯍꯧꯖꯤꯛꯐꯥꯎ ꯅꯌꯨꯝ ꯄꯥꯟꯕ ꯈꯪꯗꯗꯨꯅ ꯂꯩꯔꯤꯁꯦ ꯑꯃꯁꯨ ꯆꯦꯜꯂꯨꯔꯒ ꯅꯨꯄꯥꯅ ꯄꯥꯝꯕꯤꯗ꯭ꯔꯦꯅ ꯂꯧꯕꯤꯗ꯭ꯔꯦ ꯏꯀꯥꯏꯒꯤꯗꯤ ꯍꯥꯏꯗꯦ ꯑꯗꯨꯒ ꯃꯤ ꯅꯣꯛꯅꯗꯨꯅ ꯂꯩꯔꯦ ꯊꯣꯏꯅꯨꯅ ꯍꯦ ꯅꯪꯅ ꯉꯥꯡꯉꯤꯗꯣ ꯀꯅꯥꯗꯅꯣ ꯅꯪꯉꯣꯟꯗꯅꯤ ꯀꯩꯅꯣ ꯑꯁꯦꯡꯕ ꯆꯦꯜꯂꯣꯏꯕꯨ ꯆꯦꯜꯂꯣꯏ ꯍꯥꯏꯕꯅꯤ ꯀꯔꯤ ꯁꯥꯎꯅꯤꯡꯉꯥꯏ ꯂꯩꯒꯦ ꯁꯤꯗꯕꯣ ꯑꯁꯨꯝꯅ ꯁꯨꯝ ꯉꯥꯡꯅꯔꯛꯄꯗꯒꯤ ꯃꯈꯣꯏ ꯃꯧ ꯑꯍꯨꯝ ꯑꯗꯨꯒ ꯂꯩꯁꯥꯕꯤ ꯃꯔꯤꯗꯨꯒ ꯂꯝꯕꯤꯗ ꯃꯁꯝ ꯐꯣꯏꯅꯔꯤ ꯃꯔꯤꯗꯨ ꯂꯩꯁꯥꯕꯤꯅꯤ ꯍꯥꯏꯕꯒꯤ ꯃꯈꯣꯏꯗ ꯏꯀꯥꯏꯕ ꯃꯆꯦꯠ ꯑꯃꯠꯇ ꯄꯣꯛꯄꯤꯕ ꯅꯠꯇꯦ ꯂꯩꯀꯥꯏ ꯃꯌꯥꯝ ꯆꯪꯗꯨꯅ ꯈꯠꯅꯕꯗꯨ ꯈꯥꯝꯗꯣꯛꯂꯝꯃꯤ ꯅꯨꯃꯤꯗꯥꯡꯒꯤ ꯃꯇꯝꯅꯤ ꯊꯣꯏꯅꯨ ꯐꯃꯨꯡꯗꯒꯤ ꯍꯧꯒꯠꯂꯛꯇ꯭ꯔꯦ ꯂꯇꯥꯅ ꯃꯈꯣꯏ ꯇꯥꯖꯧ ꯄꯥꯎ ꯑꯃ ꯇꯥꯕꯤꯔꯕꯣ ꯀꯔꯤ ꯄꯥꯎꯅꯣꯅꯦ ꯀꯅꯥ ꯑꯃꯨꯛ ꯀꯩꯗꯧꯔꯦ ꯊꯣꯏꯅꯨꯅ ꯃꯥꯒꯤ ꯃꯇꯥ ꯑꯍꯨꯝ ꯑꯗꯨꯒ ꯄꯨꯜꯂꯒ ꯂꯩꯀꯥꯏꯒꯤ ꯃꯧ ꯈꯔꯒ ꯃꯁꯝ ꯐꯣꯏꯗꯠꯅꯗꯨꯅ ꯂꯩꯔꯝꯃꯦ ꯍꯥꯏꯅ ꯋꯥ ꯂꯥꯎꯅꯔꯤꯕꯁꯤꯕꯨ ꯇꯥꯗꯕ꯭ꯔꯣ ꯑꯩꯗꯤ ꯂꯝꯕꯤꯗꯒ ꯑꯃꯠꯇ ꯄꯜꯂꯛꯇ꯭ꯔꯦ ꯑꯗꯨꯅ ꯇꯥꯗ꯭ꯔꯦꯗ ꯍꯣꯏ ꯑꯩꯈꯣꯏꯗꯤꯅꯦ ꯏꯃꯥꯏꯁꯦ ꯄꯨꯗꯨꯅ ꯌꯨꯝꯗꯒꯤ ꯃꯄꯥꯜ ꯊꯣꯛꯄ ꯉꯝꯖꯗ꯭ꯔꯦ ꯑꯃꯅ ꯑꯃꯨꯛ ꯍꯪꯉꯛꯀꯅꯤ ꯑꯃꯅ ꯑꯃꯨꯛ ꯇꯝꯃꯛꯀꯅꯤ ꯑꯃꯅ ꯑꯃꯨꯛ ꯍꯥꯏꯔꯛꯀꯅꯤ ꯑꯁ ꯏꯃꯥꯗꯤ ꯀꯩ ꯍꯥꯏꯒꯦ ꯀꯩꯒꯤ ꯈꯠꯅꯔꯤꯅꯤ ꯍꯥꯏꯒꯦ ꯃꯁꯤ ꯑꯉꯥꯡꯁꯦ ꯐꯒꯗ꯭ꯔꯥ ꯁꯨꯝ ꯌꯦꯡꯕꯅꯤ ꯌꯥꯝ ꯐꯔꯣꯏꯗꯧꯔꯤ ꯏꯃꯥꯗꯤ ꯈꯪꯒꯗꯕ ꯃꯥꯟꯗꯦ ꯃꯁꯥ ꯉꯝꯗꯦꯅ ꯃꯄꯥꯟ ꯊꯣꯛꯂꯛꯇꯦ ꯉꯁꯤꯒꯤ ꯄꯥꯕꯗꯤ ꯅꯨꯃꯤꯗꯥꯡ ꯋꯥꯏꯔꯝ ꯊꯣꯛꯈꯤꯕꯗꯒꯤ ꯌꯨꯝꯗ ꯍꯟꯖꯤꯜꯂꯛꯇ꯭ꯔꯤ ꯃꯥꯒꯤ ꯅꯨꯄꯤꯒꯤ ꯋꯥꯗꯨ ꯇꯥꯕꯗ ꯑꯆꯧꯕ ꯃꯃꯥꯍꯣꯏꯒꯤ ꯆꯥꯛꯈꯨꯝꯗ ꯆꯪꯂꯛꯏ ꯑꯆꯧꯕꯅ ꯏꯃꯥ ꯍꯛꯆꯥꯡ ꯉꯝꯗꯦ ꯍꯥꯏꯔꯒ ꯆꯥꯛꯇꯣ ꯏꯃꯥꯅ ꯑꯣꯏꯅ ꯊꯣꯡꯉꯕꯣ ꯂꯇꯥ ꯏꯃꯥꯅ ꯍꯛꯆꯥꯡ ꯉꯝꯗꯦ ꯍꯥꯏꯔꯗꯤ ꯆꯥꯛꯁꯦ ꯅꯪꯅ ꯄꯨꯂꯞ ꯊꯣꯡꯕꯗꯤ ꯀꯩ ꯀꯥꯏꯒꯦ ꯑꯩꯗꯤ ꯉꯁꯥꯏꯅ ꯏꯃꯥꯗ ꯄꯨꯟꯅ ꯊꯣꯡꯒꯦ ꯍꯥꯏꯖꯔꯨꯕꯅꯤ ꯏꯃꯥꯅ ꯊꯣꯏꯅꯨꯗ ꯊꯣꯡꯍꯜꯂꯒꯦ ꯌꯥꯔꯅꯤ ꯍꯥꯏꯕꯗꯨꯗ ꯊꯣꯏꯅꯨꯅ ꯑꯗꯨꯝ ꯊꯣꯡꯉꯝꯗꯧ ꯃꯥꯜꯂꯨꯔꯕ ꯏꯃꯥ ꯊꯣꯏꯅꯨꯗꯣ ꯉꯁꯥꯏ ꯂꯩꯀꯥꯏꯒꯤ ꯃꯧ ꯈꯔꯒ ꯂꯝꯕꯤ ꯂꯝꯖꯥꯎꯗ ꯃꯁꯝ ꯐꯣꯏꯅꯩ ꯍꯥꯏꯅ ꯇꯥꯏꯅꯦ ꯃꯃꯥꯅ ꯈꯨꯝꯒꯦ ꯇꯧꯔꯤꯉꯩꯗ ꯇꯣꯝꯆꯥ ꯆꯪꯂꯛꯂꯝꯃꯤ ꯇꯣꯝꯆꯥꯅ ꯃꯃꯥ ꯅꯪꯒꯤ ꯅꯆꯥꯅꯨꯄꯤ ꯋꯥꯔꯛꯄ ꯉꯝꯗꯕꯤꯗꯣ ꯀꯗꯥꯏ ꯆꯠꯈ꯭ꯔꯦ ꯃꯈꯣꯏ ꯃꯄꯥ ꯀꯩꯗꯧꯕ ꯌꯥꯎꯔꯒꯦ ꯍꯥꯟꯅ ꯑꯝꯇ ꯍꯥꯏꯕꯤꯔꯛꯎꯁꯦ ꯌꯥꯝꯅ ꯇꯧꯕ ꯉꯝꯕ ꯃꯃꯥꯏ ꯄꯥꯟꯗꯕ ꯃꯆꯥ ꯑꯣꯏꯒꯗꯧꯔꯤ ꯃꯁꯦ
Mana ngamliba haibabu lekai gi mausingabu lamjau sorokta masam phoidatne haiduna mi khudingna tamlaklibani nachanu pi kauthoro wa chap chabi mangangnagi chaubina thoinu tabro nangbu sidam da thorau laungni he kaino ima mina tumingai da pangkau ta kori duba ai tholakpaga amta ngamoi haidoi do kaino sida changa ga hayu lauko kokna ga kok chikpane mapana hairei hai fajana hairingai sida sathoklo natragadi ne ai changa kani ai changa adi nang kaya na tai charoi ko thoinu du tanna thoraklami kaino baba mayam pulapka police bu kaido bo yaurage nangbu laikai gi mausinga masam phoineru haisibu chumbro chumi kaino achobana chumi kaini ka haine ingse laisabina lamjau thoktuna kanana mi khananage ha chumna chinda khanabadagi hendoktuna samga phoineruba ikai baga se karimata khangdabagi mawongni ne tachau maram leibagi khanari bani aibu angawbira maram leitane hekta mi khanaba yabra tachau su nupina habe yam lawe kaino di khangdana hai ikai khangdabe nangi haktakta nama napa aikoi se kayam lekha tana na baching thaki ga habano ha khanaruri badusu mina hobudi na te ne ha pabasu khangbane te mina tamma khara taraga yumda khanaba panghoda hobira kanu hai nachina du khumganu ne ahal singa sina ngangli base kari lege habadu khalune nangi haktakta ne imai se puduna sorok thokpa ngamdrabani nong hek ngan baga lekai koi ba chakhrani mina ngangna ba ya ba ngangna ruraga halani nangsi bema hindi hemalabani ko kaino aikoi mungi mi singsina asugamna ingonda panari basibo na thaugamta leina drabo noiba achawbudu thoinuga onsinna duna ngangna ba talle mama da onsinuna hairaklame ima chakto thonguranu to namau nupina puna thongjarasanu aduga ima nacha nupi se khara toina wari sanu natraga ma aina sarokpa mikupta makhongno makhula mati ega punsi chupa soinai duna lekhibasu yai asi hairam duna achauba magi nupi bu kauduna chatkirame nupi na ngama nupa haisini matu sine insin bakhaktani mana laurise nachina duda thajlakani aina nate nang sibu chahi su phana yamne asuk yamna wakhal khandriba sibu kari gino ba ai mama ngangu sunga ngangu ngangmugi kana basu leiru mapunsi chupa asumna mina mithana dana masa ase mamal leitana adumak leijahusanu khangdri mapa ai su kari haigadaban ngangba haibasu suklo lode ima ai jange chak loiraga mukoro nong masu thoinu laikai koirei makhoigi laikai gi yum amadani thoinu lakpa ubada nupa aduna masigi miwa chapu semulaini hai nupi asigi nupi siga wari kuina satuna lebe yaroi ko thuna prap chalhan ko mase ayam haina de harisini tababina hoiba nupa mi sibau yoroktri ngangbo mo haude inama kaidoramino fi sarami bani nangbu kai chaluino swaida sum koira ambani da inama nangna saba fi se onthokna phajakre ado nahan si fi se akhoi manakta thangnabagi maudo aduna malawidana mana haini machu si phajade moirang phijang sisu chang mana de kaina yam haikibani mana du maina ka haijariba aingondagi phido pame na laukribani numit khudingi phi ado loidribra haiduna sangbala ibani khangnidana mathang loge kaina ga lakta laksanu aina masamado phoidatke aduni inama mi haibase yade haiba amasu khara khangan gadabani sum henjalaktuni natradi ngai khone aduna khoibu nahan mi khane haibatai aduna kamai dawriba adubure inama mawa humda machin thibagi akhoi mari changduna phudatba aduga moina aikhoise laisabi chingan binina sandu ineba hoine ado noina di phui haibabu nangsu nongni ni di kok chiktana hawgate haiba paw mataida adudi kaino nida aido lo khara thongba adugi kok chikpanida thoino nang mi yamna khanai ko laisabini adumaina mi pangkhata khanara dine
ꯅꯌꯨꯝꯒꯝꯗ ꯄꯥꯟꯕ ꯈꯪꯉꯔꯣꯏꯅꯤ ꯅꯪꯕꯣ ꯏꯅꯝꯃ ꯑꯩꯗꯤ ꯃꯤꯅ ꯍꯦꯟꯖꯤꯟꯕ ꯌꯥꯗꯦ ꯑꯗꯨꯅ ꯈꯠꯅꯔꯤꯕꯅꯤ ꯑꯁꯨꯝꯅ ꯃꯇꯝ ꯈꯔ ꯑꯃꯁꯨ ꯍꯧꯈꯤꯔꯝꯃꯤ ꯑꯗꯨꯕꯨ ꯊꯣꯏꯅꯨꯒꯤ ꯂꯤꯆꯠꯇꯤ ꯀꯔꯤꯁꯨ ꯑꯍꯣꯡꯕ ꯂꯩꯔꯝꯗꯦ ꯉꯁꯤꯁꯨ ꯊꯣꯏꯅꯨ ꯃꯥꯒꯤ ꯃꯃꯥꯟꯅꯕꯤ ꯑꯍꯨꯝꯒ ꯄꯨꯟꯗꯨꯅ ꯐꯝꯂꯤ ꯇꯃꯨꯅ ꯑꯩꯈꯣꯏ ꯃꯔꯤꯁꯤꯁꯨ ꯋꯥꯗꯤ ꯋꯥꯖꯔꯄꯣꯠꯅꯤꯗ ꯆꯠꯄꯒ ꯆꯥꯕꯒ ꯂꯩꯀꯥꯏ ꯈꯣꯏꯕꯒ ꯃꯤꯋꯥ ꯉꯥꯡꯅꯕꯒ ꯅꯠꯇ꯭ꯔꯅꯦ ꯑꯩꯈꯣꯏꯅ ꯇꯧꯔꯤ ꯁꯨꯃꯥꯏꯅ ꯃꯤ ꯇꯧꯖꯒꯦ ꯐꯪꯄꯣꯠꯇꯦ ꯅꯨꯡꯉꯥꯏ ꯀꯩꯅꯣ ꯑꯩꯈꯣꯏꯒꯤ ꯄꯨꯟꯁꯤꯁꯦ ꯁꯤꯗꯒꯤ ꯍꯦꯟꯅ ꯅꯨꯡꯉꯥꯏꯕꯕꯨ ꯀꯥꯏꯗ ꯂꯩꯔꯝꯗꯣꯏꯅꯣ ꯌꯥꯔꯦꯁꯦ ꯀꯥꯟꯅꯗꯕ ꯋꯥꯔꯤ ꯁꯥꯔꯛꯑꯅꯨ ꯑꯩꯈꯣꯏ ꯃꯅꯤꯡꯒꯤ ꯈꯨꯔꯥ ꯆꯥꯎꯕꯗꯣ ꯅꯨꯄꯤ ꯀꯣꯏꯌꯦꯅ ꯉꯔꯥꯡ ꯈꯠꯅꯕꯗꯣ ꯏꯕꯦꯝꯃ ꯑꯦ ꯀꯩꯅꯣ ꯍꯥꯏꯁꯤꯕꯣ ꯑꯗꯨꯒꯤ ꯍꯅꯨꯕꯗꯣ ꯀꯣꯏꯔꯝꯅꯤ ꯏꯕꯦꯝꯃ ꯃꯤꯠꯌꯦꯡ ꯅꯥꯌꯦꯡ ꯑꯃ ꯏꯆꯨꯝ ꯆꯨꯝꯗꯕꯅꯤꯀꯣ ꯑꯩꯗꯤ ꯌꯥꯝ ꯍꯩꯅꯗꯦ ꯃꯥꯏ ꯅꯨꯄꯤꯗꯨꯁꯨ ꯅꯨꯄꯥ ꯀꯣꯏ ꯍꯥꯏꯗꯥꯏꯅꯦ ꯑꯗꯨꯗ ꯁꯥꯎꯅꯤꯡꯗꯅ ꯃꯥꯁꯨ ꯀꯣꯏꯔꯤ ꯑꯣꯏꯔꯝꯅꯤꯌꯦ ꯍꯣꯏ ꯏꯕꯦꯝꯃ ꯃꯥꯏ ꯅꯨꯄꯤ ꯅꯠꯇꯦ ꯅꯨꯄꯥ ꯀꯣꯏꯔꯤꯗꯨꯗꯤꯅꯦ ꯃꯆꯥꯅꯨꯄꯤ ꯍꯜꯂꯛꯄꯤ ꯑꯃ ꯂꯩꯕꯗꯣ ꯑꯗꯨꯗꯨꯅꯤ ꯑꯁ ꯑꯩ ꯉꯔꯥꯡ ꯃꯣꯏ ꯈꯠꯅꯕ ꯇꯥꯕꯗꯅꯦ ꯈꯣꯡꯕꯥꯟ ꯃꯄꯥꯟꯗ ꯐꯝꯕꯒꯤ ꯌꯦꯡꯎꯅꯦ ꯀꯥꯡꯅ ꯆꯤꯛꯄꯒꯤ ꯃꯔꯝ ꯃꯌꯥꯝꯁꯦ ꯅꯪꯁꯨ ꯃꯤ ꯈꯠꯅꯕ ꯇꯥꯕ ꯌꯦꯡꯕꯗꯤ ꯑꯣꯟꯊꯣꯛꯅ ꯄꯥꯝꯖꯈ꯭ꯔꯕ ꯃꯥꯅ ꯃꯤ ꯈꯠꯅꯕ ꯌꯦꯡꯕ ꯄꯥꯝꯖꯕꯁꯦ ꯃꯈꯣꯏ ꯃꯃꯥꯒ ꯃꯄꯥꯒꯅ ꯃꯥꯡꯒꯣꯟꯗ ꯃꯀꯣꯛ ꯊꯨꯒꯥꯏꯅꯔꯒ ꯃꯥꯅ ꯁꯨꯃꯥꯡꯗ ꯃꯣꯔꯥ ꯊꯥꯔꯒ ꯐꯝꯃꯒ ꯌꯦꯡꯉꯦꯌꯦ ꯏꯕꯦꯝꯃ ꯑꯩꯅ ꯑꯗꯨꯃꯥꯏꯅ ꯐꯝꯕꯒꯤ ꯅꯠꯇ꯭ꯔꯣ ꯅꯣꯏꯅ ꯉꯁꯤ ꯋꯥꯔꯤ ꯇꯥꯕ ꯐꯪꯖꯔꯤꯕꯁꯦ ꯌꯥꯔꯦꯍꯦ ꯋꯥꯊꯤꯃꯨꯛ ꯉꯥꯡꯅꯔꯒ ꯂꯩꯔꯅꯨ ꯋꯥꯔꯤꯗꯣ ꯀꯣꯛꯂꯤꯔꯣ ꯉꯔꯥꯡꯗꯣ ꯈꯨꯔꯥ ꯆꯥꯎꯕꯅ ꯃꯥꯒꯤ ꯅꯨꯄꯤꯒꯤ ꯐꯅꯦꯛ ꯑꯍꯟꯕ ꯑꯃ ꯍꯨꯔꯥꯜꯂꯒ ꯌꯦꯞꯄꯒ ꯄꯨꯕ ꯑꯗꯨꯗ ꯃꯆꯥꯅꯨꯄꯤꯗꯨꯅ ꯎꯍꯧꯔꯕ ꯑꯗꯨꯗꯩ ꯈꯠꯅꯔꯤꯕ ꯑꯦ ꯀꯩꯅꯣ ꯐꯅꯦꯛꯀ ꯍꯨꯔꯥꯜꯂꯒ ꯄꯨꯔꯤꯗꯨꯅ ꯑꯅꯨꯕ ꯃꯥꯅ ꯑꯩꯗꯤ ꯉꯝꯃꯔꯣꯏꯗ ꯑꯗꯨꯗꯒꯤ ꯃꯇꯨꯗꯨꯅꯅꯦ ꯃꯥꯏ ꯅꯨꯄꯤꯗꯨꯅ ꯅꯨꯄꯥꯗꯣ ꯑꯗꯨꯝ ꯐꯨꯊꯕ ꯍꯧꯈ꯭ꯔꯦ ꯑꯁ ꯆꯐꯨꯅꯒ ꯇꯥꯟꯅꯔꯒ ꯊꯣꯝꯃꯤꯅꯦꯕ ꯅꯣꯏꯕꯣ ꯅꯨꯄꯥꯗꯣ ꯁꯨꯃꯥꯡꯗ ꯀꯣꯏꯆꯦꯟ ꯆꯦꯜꯂꯤꯅꯦ ꯃꯆꯥꯅꯨꯄꯤꯗꯨꯁꯨꯅꯦ ꯄꯨꯔꯥ ꯍꯤꯡꯆꯥꯕꯤ ꯑꯣꯏꯕꯗꯨꯅꯕꯨ ꯅꯨꯄꯥ ꯃꯌꯨꯝꯗ ꯆꯟꯅꯗꯗꯨꯅ ꯃꯄꯥꯝꯗ ꯍꯜꯂꯛꯑꯒ ꯂꯩꯔꯤꯅꯤ ꯀꯩꯅꯣ ꯑꯗꯨꯃꯥꯏꯅꯗꯤ ꯍꯥꯏꯅꯕꯅꯤ ꯃꯥꯅ ꯅꯨꯄꯥ ꯃꯌꯨꯝꯗ ꯂꯩꯔꯤꯉꯩꯗ ꯅꯣꯡꯃꯁꯨꯅꯦ ꯃꯅꯦꯝꯄꯣꯛꯇ ꯏꯁꯤꯡ ꯍꯩꯖꯜꯂꯦꯅ ꯌꯥꯝ ꯈꯠꯅꯗꯅ ꯇꯧꯈꯤ ꯃꯥꯜꯂꯦ ꯍꯣ ꯑꯗꯨꯗꯪ ꯅꯠꯇꯦ ꯏꯕꯦꯝꯃ ꯃꯤꯒꯤ ꯃꯄꯣꯠꯀꯁꯨ ꯌꯥꯝ ꯍꯨꯔꯥꯟꯕꯅꯤ ꯏꯕꯦꯝꯃ ꯊꯥꯏꯅ ꯑꯩꯈꯣꯏꯒꯤ ꯎꯄꯨꯗꯒꯤ ꯑꯩꯒꯤ ꯐꯨꯔꯤꯠ ꯍꯨꯔꯥꯜꯂꯝꯂꯤꯕꯅꯤ ꯑꯗꯨꯕꯨꯗꯤ ꯏꯕꯦꯝꯃ ꯑꯉꯥꯡ ꯑꯣꯏꯔꯤꯉꯩꯗ ꯇꯨꯔꯦꯟꯗ ꯏꯔꯨꯖꯃꯤꯟꯅꯔꯒꯅꯦ ꯑꯩꯒꯤ ꯐꯅꯦꯛ ꯑꯍꯟꯕꯗꯣ ꯃꯥꯒꯤꯅꯦꯅ ꯁꯦꯠꯂꯒ ꯆꯠꯈꯤꯕꯗ ꯑꯩꯈꯣꯏ ꯏꯃꯥꯅ ꯃꯌꯨꯝ ꯆꯠꯂꯒ ꯈꯠꯅꯔꯒ ꯑꯃꯨꯛ ꯄꯨꯔꯛꯏꯅꯤ ꯑꯄꯥꯕꯤꯅ ꯍꯥꯏꯔꯛꯏ ꯍꯧꯖꯤꯛꯁꯨꯅꯦ ꯃꯄꯥꯝꯗ ꯂꯩꯔꯤꯅꯦꯅ ꯇꯧꯔꯤꯗꯣ ꯃꯃꯥ ꯃꯈꯣꯏ ꯑꯅꯤꯗꯪꯅꯦ ꯇꯣꯉꯥꯟ ꯆꯥꯔꯒ ꯂꯩꯔꯤꯁꯦ ꯃꯄꯥꯒ ꯃꯕꯨꯡꯁꯤꯡꯒ ꯄꯨꯜꯂꯒ ꯂꯩꯔꯤꯕ ꯅꯠꯇꯦ ꯃꯇꯩ ꯃꯅꯥꯎ ꯐꯥꯎꯕ ꯄꯨꯟꯅ ꯆꯥꯗꯦ ꯍꯥꯏꯕꯅꯤꯗ ꯀꯔꯝꯕ ꯅꯨꯄꯤꯅꯣꯕ ꯑꯗꯨꯕꯨ ꯃꯥꯒꯤ ꯑꯗꯨꯒꯤ ꯃꯔꯝ ꯆꯠꯇꯣ ꯍꯩꯅꯕꯤꯗꯣ ꯅꯨꯄꯥ ꯃꯌꯨꯝꯗꯁꯨ ꯑꯗꯨꯝ ꯇꯧꯔꯝꯅꯤ ꯑꯗꯨꯅꯕꯨ ꯇꯥꯟꯊꯣꯔꯛꯄ ꯑꯣꯏꯔꯝꯕꯁꯨ ꯌꯥꯏ ꯀꯅꯥꯅꯕꯨ ꯂꯩꯃꯤꯟꯅꯗꯣꯏꯅꯣ ꯍꯨꯔꯥꯟꯕꯤꯒꯕꯣ ꯍꯨꯔꯥꯜꯂꯦꯅ ꯃꯕꯨꯛꯅꯒ ꯈꯔ ꯐꯔꯗꯤ ꯑꯃꯨꯛ ꯐꯕ ꯃꯕꯨꯛꯁꯨ ꯍꯥꯏꯖꯟꯗꯅ ꯐꯠꯇ꯭ꯔꯤꯕ ꯄꯦꯟꯖꯔꯦ ꯑꯩꯈꯣꯏꯗꯤ ꯃꯣꯏꯒꯨꯝꯕ ꯆꯟꯅꯗꯕꯤ ꯃꯌꯥꯝꯁꯦ ꯎꯕꯗ ꯇꯟꯖꯥ ꯑꯗꯨꯗ ꯁꯈꯦꯟꯕꯤꯒꯤ ꯃꯃꯥ ꯊꯔꯣꯁꯨ ꯆꯪꯂꯛꯂꯝꯃꯤ ꯊꯔꯣꯅ ꯑꯦ ꯍꯧꯖꯤꯛ ꯐꯥꯎꯕ ꯂꯩꯔꯝꯃꯤꯅꯦꯍꯦ ꯅꯣꯏꯕꯨ ꯍꯧꯖꯤꯛ ꯐꯥꯎꯕ ꯐꯝꯈꯤꯗꯧꯔꯤꯕ꯭ꯔꯣ ꯅꯠꯇꯦ ꯀꯌꯥꯝ ꯀꯨꯏꯅ ꯂꯩꯈꯤꯗꯧꯔꯤꯒꯦꯕ ꯍꯧꯔꯛꯑꯅꯤ ꯅꯣꯏ ꯅꯃꯥ ꯍꯤꯡꯆꯥꯕꯤꯁꯤꯁꯨ ꯑꯃꯨꯛ ꯀꯩꯅꯣ ꯏꯃꯥ ꯁꯣꯅꯣ ꯆꯨꯈꯠꯂꯛꯑꯅꯣ ꯑꯝꯇ ꯍꯩ ꯀꯔꯤꯅꯣ ꯁꯣꯅꯣꯑꯗꯤ ꯍꯥ ꯀꯌꯥꯝꯗꯤ ꯀꯨꯏꯔꯦ ꯅꯣꯏꯅ ꯃꯁꯤꯗ ꯐꯝꯗꯨꯅ ꯈꯨꯜ ꯄꯨꯝꯕꯒꯤ ꯋꯥꯊꯤ ꯋꯥꯔꯦꯝ ꯉꯥꯡꯗꯨꯅ ꯂꯩꯔꯛꯂꯤꯕꯁꯦ ꯍꯥ ꯅꯌꯨꯝꯗ ꯊꯕꯛ ꯑꯃꯠꯇ ꯂꯩꯅꯗ꯭ꯔꯕꯕ ꯅꯣꯏꯕꯣ ꯁꯈꯦꯟꯕꯤꯒꯤ ꯃꯃꯥꯅ ꯉꯥꯡꯂꯛꯄꯗꯒꯤ ꯃꯃꯥꯟꯅꯕꯤ ꯑꯍꯨꯝ ꯑꯗꯨ ꯐꯨꯛ ꯍꯧꯒꯠꯅꯗꯨꯅ ꯆꯠꯈꯤꯔꯝꯃꯤ ꯁꯈꯦꯟꯕꯤ ꯃꯃꯥꯒ ꯈꯠꯅꯗꯨꯅ ꯂꯩꯍꯧꯏ ꯏꯃꯥ ꯅꯪꯁꯦ ꯑꯩ ꯌꯥꯝ ꯍꯩꯅꯔꯣꯏꯗꯧꯔꯤ ꯀꯩꯅꯣꯕ ꯅꯪꯅ ꯃꯤꯉꯣꯟꯗ ꯉꯥꯡꯂꯤꯕ ꯃꯌꯥꯝꯗꯨꯕꯣ ꯌꯨꯝꯗ ꯃꯤ ꯂꯥꯛꯄꯗ ꯑꯗꯨꯃꯥꯏꯅ ꯀꯅꯥꯅ ꯉꯥꯡꯅꯒꯦ ꯑꯦ ꯂꯥꯛꯂꯤꯕ ꯃꯤꯁꯤꯡ ꯑꯗꯣ ꯉꯥꯡꯂꯕꯁꯨ ꯌꯥꯕ ꯑꯣꯏꯕ ꯈꯪꯉꯕ ꯉꯥꯡꯁꯨ ꯉꯥꯡꯕ ꯇꯥꯕꯅꯤ ꯑꯇꯣꯞꯄ ꯃꯤ ꯑꯃꯒꯤ ꯃꯌꯨꯝꯗ ꯑꯣꯏꯔꯕꯁꯨ ꯉꯥꯡꯒꯅꯤ ꯑꯌꯨꯛ ꯆꯥꯛ ꯆꯥꯕ ꯍꯦꯛ ꯇꯣꯛꯄꯗꯒꯤ ꯃꯤꯋꯥ ꯉꯥꯡꯅꯕꯗꯨꯅ ꯐꯝꯕꯗꯨꯅ ꯍꯧꯖꯤꯛ ꯃꯃꯝꯗꯥꯏꯁꯤ ꯐꯥꯎꯕ ꯂꯩꯕ ꯉꯝꯃꯤꯅꯦ ꯌꯨꯝꯗꯗꯤ ꯃꯇꯦꯡꯁꯤ ꯀꯤꯃꯇ ꯄꯥꯡꯅꯤꯡꯗ꯭ꯔꯕꯅꯤꯅ ꯃꯤꯒꯤ ꯏꯃꯨꯡꯒꯤ ꯋꯥꯔꯤꯗꯣ ꯏꯃꯥꯅ ꯀꯩꯁꯨ ꯎꯕꯤꯌꯨ ꯍꯥꯏꯗꯦ ꯃꯃꯥ ꯃꯄꯥꯅ ꯑꯗꯨꯝ ꯉꯥꯡꯖꯁꯅꯤ ꯏꯃꯥꯅ ꯀꯩꯁꯨ ꯍꯩꯄꯥ ꯁꯥꯕꯤꯔꯨꯅꯨ ꯅꯪꯁꯨꯅꯤꯅꯦꯍꯦ ꯑꯩꯅ ꯉꯥꯡꯂꯤꯕꯁꯦ ꯅꯪꯕꯨꯅꯤꯅꯦ ꯅꯪꯕꯨ ꯑꯉꯥꯡꯗꯣ ꯍꯥ ꯆꯍꯤꯕꯨ ꯀꯌꯥ ꯁꯨꯔꯒꯦ ꯍꯥꯏꯕꯅꯤꯗ ꯃꯁꯤ ꯅꯁꯥꯅ ꯈꯪꯖꯗꯕ꯭ꯔꯣ ꯊꯕꯛ ꯑꯃꯠꯇ ꯇꯧ ꯍꯥꯏꯔꯨꯔꯒꯅ ꯂꯩꯊꯣꯛꯇꯣꯏꯒꯤꯒ ꯈꯣꯠꯇꯣꯛꯇꯣꯏꯒꯤꯒ ꯅꯈꯣꯏ ꯃꯔꯤꯁꯤꯕꯨ ꯆꯞ ꯍꯦꯛ ꯃꯥꯟꯅꯩꯅꯦ ꯑꯗꯨꯕꯨꯗꯤ ꯃꯥꯟꯅꯕ ꯃꯁꯦꯜ ꯆꯥꯛ ꯆꯥꯃꯤꯟꯅꯕ ꯍꯥꯏꯕꯗꯨꯅꯤ ꯏꯃꯥ ꯌꯥꯝ ꯇꯥꯅꯤꯡꯗ꯭ꯔꯦ ꯌꯥꯔꯦ ꯇꯥꯅꯤꯡꯉꯣꯏ ꯑꯁꯦꯡꯕ ꯍꯥꯏꯔꯗꯤꯅꯦ ꯀꯅꯥꯝꯇ ꯇꯥꯅꯤꯡꯉꯣꯏ ꯉꯁꯤꯁꯨ ꯊꯣꯏꯅꯨꯒꯤ ꯌꯨꯝꯗ ꯂꯩꯀꯥꯏꯒꯤ ꯃꯧ ꯑꯃ ꯂꯥꯛꯇꯨꯅ
Thoinuna mau adugi maramda mingonda pau jaja santoklammi haiduna khatnarami. Numit adudi mabungsu leibanina mabungsu loina tarami. Ngaihak nganglamlaba matungda mau adusu chatkirami. Achaubana Thoinu sida law thorau law kai haige ta chaw yum sida sigumba mi masing kaya laktuna aikhoibu chopa ikaiba nang hanki gadori bage ta chawda kai hairamdana ta chawna kari chopage kaino aingonda pungang nga kano machin si kaya da kaliba ngang no yunguni he hey mi gi kok pandabe taibang ba gi chanabi khangdabe nang se si gi harga sikron he chawbi na Thoinu nabung na ngangbada nachindo khumgano nang na soirubagi nganglibani haibase nang khang mase nabung nang na asoiba matawrabadi mabung amana chumthoknaba ngangba haibase hongna sai hayeng nang na mimangda choplabadi nathada chopoine aikhoi pumba loina chopkadoribani ima nang somu yawra ba ina marol ma kari ngai sida taningde wagam tangang kano taningdrabadi nana adu pangnaba thaba daridra si haiduna achoba sangsinduna Thoinуда thajallammi aduga nakandagi jai ama thektuna Thoinubu taptaba makhai phudharame second bidu hauga kangkhatpa ngamdre pamungda hiptuna kaplaga lei tanja aduna mama su changlaklamme ima na ngasai na nangonda haiba natro nabung na ngangbada nachin khumganona phariba makhaidi yamna phabani nabunggi mihul nangna karigi khangdribano Thoinu mama na nganglibadu kari sukhumlakte aduma hiptuna lei Ichada asumna tawbase imana kaisu nungaiba nate adubu nangse ichani haiduna wa ama ngangnarakpada nangi michang chakphamdi ima leite Thoinu nang matungdadi asumna khak tawranu ko ngaihaki matungda manam malata amuk changlaklamme Thoinu nangbu kaisu asukpa yaudabro nangse pisak pikningaidagi nabung asiga leminarakpabu karigi nabung asigi mihul khangtribano inama ikaisu tawde nangna nachin khumbagi ngaihak saumanduna phururabasu nabungsu hojik yamna nungai haudrabani nangbu wakhal tarune ima babasu ahal oisilakli nangi khanbada makhoi yamna wari se ina makai kai de soke haibadu yengi aduga ne higaya bige se mana Thoinuda chaina kanbagi tariba dak mayam adu higaya birami Thoinu ngasidi mahak wakhal tarakle mana tawruriba phataba pumba masana khangjari numit kharagi matung asumna Thoinu wakhal tarakpa ubada mama chawbi amadi mapa tomcha adu yamna harau jarami Thoinu na wakhal tarakpadagidi hojikti makhoigi imung adusu chakhum ani thokidre amana amagi mateng pangnaduna harau nungaina khana chaina yaudana laikhirami